ꯈꯪꯉꯤꯅꯦ꯫ ꯑꯩꯁꯨ ꯈꯪꯖꯩꯗ꯫ ꯍꯣꯏ꯫ ꯏꯕꯣ, ꯂꯥꯏꯒꯤ ꯄꯗꯥꯔꯁꯦ ꯑꯃꯨꯛ ꯆꯤꯡꯁꯤꯜꯂꯝ꯫ ꯁꯦ, ꯑꯃꯨꯛꯇ ꯄꯗꯥꯔꯁꯦ ꯆꯤꯡꯁꯤꯜꯂꯨ ꯍꯥꯏꯕ꯫ ꯍꯣꯏ, ꯍꯣꯏ, ꯆꯤꯡꯁꯤꯜꯂꯗꯝꯅꯤ꯫ ꯍꯣꯏ, ꯅꯨꯡꯁꯤꯠꯅ ꯂꯣꯏꯔꯦ꯫ ꯏꯟꯗꯝ ꯍꯥꯏꯔꯒ ꯀꯩꯅꯣꯅꯦ? ꯍꯣꯏ, ꯂꯣꯟꯁꯤꯜꯂꯒꯦ, ꯂꯣꯟꯁꯤꯜꯂꯒꯦ꯫ ꯃꯝꯃꯅꯤ ꯇꯧꯕꯅꯤ, ꯂꯣꯟꯁꯤꯜꯂꯒꯦ꯫ ꯂꯥ, ꯂꯥ, ꯂꯥ꯫ ꯑꯁ, ꯏꯟꯗꯝꯕꯁꯦ꯫ ꯑꯗꯨ ꯂꯧꯊꯣꯛꯑꯣ, ꯑꯗꯨ ꯂꯧꯊꯣꯛꯑꯣ, ꯏꯕꯨꯡꯉꯣ꯫ ꯁꯦꯒꯥꯏꯒꯅꯦꯕ꯫ ꯁꯦꯒꯥꯏꯖꯁꯅꯨ ꯍꯥꯏ, ꯏꯟꯗꯝꯗ꯭ꯔꯒ ꯂꯣꯏꯔꯦ꯫ ꯅꯠꯇꯦꯗ, ꯑꯁꯤ ꯃꯊꯛꯇ ꯅꯣꯏ ꯊꯥꯡꯒꯠꯄꯅꯦ꯫ ꯅꯊꯧ ꯂꯩꯕ꯭ꯔꯣ? ꯅꯣꯏ ꯂꯩꯕꯤꯕ ꯅꯠꯇꯦꯕ ꯁꯤ꯫ ꯁꯦꯒꯥꯏꯌꯨ, ꯁꯦꯒꯥꯏꯌꯨ, ꯁꯦꯒꯥꯏꯌꯨ꯫ ꯁꯦꯒꯥꯏꯔꯕ? ꯁꯦꯒꯥꯏ ꯉꯝꯗ꯭ꯔꯦ ꯃꯥꯅ꯫ ꯉꯝꯗ꯭ꯔꯦ꯫ ꯑꯦ, ꯂꯥꯛꯑ, ꯂꯥꯛꯑ, ꯂꯥꯛꯑ꯫ ꯑꯩꯁꯦ ꯊꯥꯡꯕꯤꯔꯔꯣꯏꯕ꯫ ꯆꯥꯊꯣꯛꯑꯣ, ꯂꯣꯏꯔꯦ ꯑꯗꯨꯒ꯫ ꯆꯨꯝꯃꯦ, ꯆꯨꯝꯃꯦ, ꯆꯨꯝꯃꯦ꯫ ꯑꯩꯁꯦ ꯇꯟ ꯅꯠꯇꯦꯕ ꯑꯩ ꯆꯥꯏꯁꯦ꯫ ꯂꯩꯈꯣꯝ ꯃꯥꯜꯂꯦꯕ, ꯍꯥꯎꯇꯕ꯫ ꯂꯥꯛꯑꯣ, ꯂꯥꯛꯑꯣ, ꯂꯥꯛꯑꯣ꯫ ꯑꯩ ꯑꯝꯇ ꯇꯨꯝꯒꯦꯕ, ꯂꯥꯛꯑꯣꯕ꯫ ꯑꯗꯨ ꯈꯨꯠꯇ ꯄꯥꯏꯗꯣ ꯂꯣꯏꯁꯜꯂꯣ, ꯑꯗꯨꯒ ꯁꯤ ꯅꯠꯇꯦ ꯍꯥꯏꯕ, ꯅꯪ ꯆꯥꯒꯦ ꯍꯥꯏꯕ꯭ꯔꯣ? ꯆꯥꯔꯣꯏ, ꯆꯥꯔꯣꯏ, ꯁꯦ, ꯆꯥꯊꯣꯛꯑꯣ, ꯁꯦ, ꯁꯦ꯫ ꯆꯥꯊꯣꯛꯑꯣ꯫ ꯍꯥꯎꯕ꯭ꯔꯅꯦ? ꯆꯥꯊꯣꯛꯑꯣ, ꯆꯥꯊꯣꯛꯑꯣ꯫ ꯃꯤ ꯍꯥꯏꯔꯃꯛꯇꯗ ꯑꯍꯥꯎꯕꯁꯨ ꯅꯠꯇꯕ꯫ ꯆꯥꯊꯣꯛꯑꯒꯦꯀꯣ꯫ ꯑꯁ, ꯆꯥꯔꯦ, ꯆꯥꯔꯦ, ꯆꯥꯔꯦ꯫ ꯆꯥꯔꯦ꯫ ꯂꯥꯛꯑꯣ, ꯂꯥꯛꯑꯣ, ꯂꯥꯛꯑꯣ꯫ ꯑꯩ ꯑꯃꯨꯛꯇ ꯊꯥꯡꯕꯤꯌꯣꯕ꯫ ꯑꯁ, ꯑꯩꯈꯣꯏ ꯃꯣꯃꯣꯗꯤ? ꯑꯣꯐꯤꯁꯇ꯫ ꯑꯣ, ꯑꯣ, ꯑꯣꯐꯤꯁ ꯀꯨꯝꯃꯛꯇ꯭ꯔꯤꯕꯣꯌꯦ? ꯇꯜꯂꯕꯅꯤ ꯁꯩꯇ꯫ ꯂꯥꯛꯇꯤ ꯂꯥꯛꯑꯅꯤꯀꯣ? ꯂꯥꯛꯑꯅꯤ꯫ ꯃꯥ ꯂꯥꯛꯑꯒ ꯇꯝꯊꯣꯛꯀꯦꯕ ꯅꯣꯏ ꯃꯌꯥꯝ꯫ ꯆꯨꯝꯃꯤ, ꯆꯨꯝꯃꯤ, ꯆꯨꯝꯃꯤ꯫ ꯏꯃꯥ꯫ ꯑꯁ, ꯏꯃꯥ꯫ ꯏꯃꯥ꯫ ꯏꯖꯨ! ꯍꯥꯎ꯫ ꯁꯤ ꯑꯝꯇ ꯊꯥꯡꯖꯜꯂꯔ ꯍꯥꯏꯔꯒ꯫ ꯑꯗꯨ ꯈꯨꯠꯇ ꯄꯥꯏꯗꯣ ꯂꯣꯏꯁꯜꯂꯣ꯫ ꯑꯩ ꯀꯞꯄꯒꯦ꯫ ꯂꯥꯛꯑꯣ ꯍꯥꯏꯃꯤ꯫ ꯀꯩꯅꯣꯅꯦ, ꯊꯥꯡꯒꯦꯒ ꯊꯥꯡꯖꯜꯂꯣ ꯑꯗꯨꯝ꯫ ꯑꯣ꯫ ꯏꯃꯥ꯫ ꯂꯥꯛꯑꯕꯣ? ꯂꯥꯛꯑꯦ, ꯊꯥꯡꯖꯜ꯫ ꯑꯗꯨ ꯈꯨꯠꯇ ꯄꯥꯏꯗꯨꯗꯤ? ꯁꯤ ꯆꯥꯊꯣꯛꯀꯦ ꯇꯧꯕ꯫ ꯑꯗꯨ ꯆꯥꯔꯣ꯫ ꯆꯥꯅꯨ ꯍꯥꯏꯔꯣ? ꯆꯥꯁꯜꯂꯣ꯫ ꯆꯥꯒꯦ, ꯆꯥꯒꯦ꯫ ꯄꯨꯂꯞ ꯆꯥꯁꯟꯈ꯭ꯔꯣ, ꯑꯗꯨꯒ ꯊꯥꯡꯖꯜꯂꯒꯦ꯫ ꯍꯣꯏꯅꯦ꯫ ꯄꯨꯂꯞ ꯆꯥꯁꯟꯈ꯭ꯔꯣ꯫ ꯃꯆꯦꯠ ꯃꯆꯦꯠ ꯆꯥ ꯂꯩꯔꯗꯤ ꯀꯨꯏꯅ ꯆꯪꯉꯅꯤꯕ꯫ ꯍꯥꯎꯇꯦꯍꯦ꯫ ꯇꯥꯁ ꯈꯔ ꯄꯤꯔꯦ꯫ ꯍꯥꯎꯁꯨ ꯍꯥꯎꯇꯅ ꯆꯥꯎ ꯆꯥꯎ ꯍꯥꯏꯌꯦ꯫ ꯍꯩꯃꯥ, ꯁꯤꯗꯤꯅꯦ, ꯑꯁ, ꯁꯝꯅꯥꯃꯨꯛꯇ ꯍꯦꯛ ꯆꯥꯎꯋꯦ꯫ ꯆꯥꯔꯒꯦꯀꯣ꯫ ꯇꯥꯁ ꯈꯔ ꯄꯤꯔꯦ꯫ ꯄꯨꯂꯞ ꯆꯥꯁꯜꯂꯣ, ꯄꯨꯂꯞ ꯆꯥꯁꯟꯈ꯭ꯔꯣ, ꯄꯨꯂꯞ ꯆꯥꯁꯟꯈ꯭ꯔꯣ꯫ ꯍꯣꯏꯅꯦ, ꯆꯨꯝꯃꯤꯀꯣ꯫ ꯁꯤ ꯇꯩꯊꯣꯛꯑꯁꯦ, ꯑꯗꯨꯒ ꯊꯥꯡꯒꯠꯂꯒꯦ꯫ ꯍꯣꯏꯅꯦ꯫ ꯏꯪꯉꯝꯃꯅꯤ ꯂꯣꯏꯅꯃꯛ꯫ ꯑꯣ, ꯈꯔ ꯂꯥꯎꯏꯅꯦ꯫ ꯑꯁ, ꯍꯩꯃꯥ, ꯀꯩꯅꯣ ꯇꯧꯔꯤꯁꯤꯗꯤ? ꯑꯅꯤꯁꯨ ꯌꯥꯏ꯫ ꯑꯁ, ꯍꯥꯎꯋꯦ, ꯍꯥꯎꯋꯦ, ꯍꯥꯎꯋꯦ ꯍꯥꯏꯔꯒꯅꯦ, ꯍꯥꯎꯔꯝꯗ꯭ꯔꯦ꯫ ꯑꯗꯒꯤꯗꯤ ꯑꯣꯕꯩ ꯋꯥꯅꯤꯗ ꯑꯩꯁꯦ꯫ ꯑꯅꯤꯔꯛ ꯁꯨꯔꯦ꯫ ꯊꯣꯛ, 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 ꯊꯣꯛ ꯑꯣꯊꯣꯛꯏꯁꯦ꯫ ꯑꯅꯤꯔꯛ ꯁꯨꯔꯦꯕ꯫ ꯁꯤꯕ ꯇꯥꯔꯦꯗꯅ ꯑꯗꯨꯗꯤ꯫ ꯁꯤꯔꯅꯨ, ꯁꯤꯖꯈ꯭ꯔꯒꯦ, ꯁꯤꯖꯈ꯭ꯔꯒꯦ꯫ ꯏꯃꯥ, ꯀꯩꯗꯧꯔꯒꯦ, ꯏꯃꯥ? ꯈꯪꯗꯦ, ꯀꯅꯥꯅꯣ ꯏꯃꯥ ꯀꯥꯏꯗꯤ ꯏꯆꯥ ꯀꯅꯥ ꯆꯠꯀꯦ? ꯊꯥꯡꯖꯜꯂꯨꯔꯣ? ꯀꯅꯥꯅꯣ ꯀꯧꯔꯤꯁꯤꯅ? ꯑꯕꯣꯛ, ꯊꯥꯡꯖꯜꯂꯁꯤꯔꯣ? ꯍꯣꯏꯅꯦ, ꯊꯥꯡꯉꯗꯤ ꯏꯁꯤꯡ ꯀꯃꯥꯏꯅ ꯈꯤꯇ ꯊꯛꯆꯜꯂꯣ, ꯑꯗꯨꯒ ꯊꯥꯡꯖꯟꯕꯤꯔꯣ꯫ ꯍꯣꯏꯅꯦ꯫ ꯏꯁꯤꯡ ꯊꯛꯀꯦꯀꯣ꯫ ꯁꯥꯕ꯭ꯔꯣ? ꯑꯁ, ꯈꯨꯈꯥ ꯑꯃ꯫ ꯍꯥꯎꯗꯤ ꯍꯥꯎꯋꯦꯕ꯫ ꯈꯥꯇ꯭ꯔꯤꯛ ꯈꯥꯕꯩ ꯋꯥꯅꯤꯗ꯫ ꯌꯣꯠꯄꯒ ꯉꯝꯖ ꯄꯣꯟꯇꯦ꯫ ꯁꯦ, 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 ꯊꯥꯡꯖꯟꯈ꯭ꯔꯣꯀꯣ꯫ ꯅꯪ ꯑꯣꯏꯅ ꯊꯛꯎꯀꯣ꯫ ꯊꯛꯀꯦ, ꯊꯛꯀꯦ꯫ ꯍꯥꯎꯕꯅꯤꯀꯣ꯫ ꯍꯥꯎꯔꯅꯤꯍꯦ, ꯁꯣꯏꯗ꯭ꯔꯦ꯫ ꯃꯥꯏ ꯈꯥꯖꯔꯝꯒꯅꯤ꯫ ꯑꯩ ꯇꯨꯝꯃꯒꯦꯀꯣ꯫ ꯂꯥꯛꯑꯣ, ꯂꯥꯛꯑꯣ, ꯂꯥꯛꯑꯣ꯫ ꯑꯩ ꯇꯨꯝꯒꯦꯔꯥ ꯍꯥꯏꯕꯅꯤ꯫ ꯁꯤ, ꯁꯤ ꯆꯥꯁꯜꯂꯣ꯫ ꯀꯔꯤ? ꯃꯌꯥꯗ ꯏꯁꯤꯡꯒ ꯄꯨꯟꯅ ꯌꯥꯒꯗ꯭ꯔꯣ? ꯄꯟꯗꯅ꯫ ꯑꯁ, ꯍꯥꯎꯔꯅꯤ꯫ ꯌꯣꯠꯂꯕ? ꯌꯣꯠꯂꯦ, ꯌꯣꯠꯂꯦ꯫ ꯈꯤꯇꯪ ꯊꯛꯑꯣ꯫ ꯈꯤꯇꯪꯒ꯫ ꯌꯣꯠꯈ꯭ꯔꯕ ꯌꯦꯡꯉꯣ꯫ ꯌꯣꯠꯂꯦ ꯍꯥꯏꯕ꯫ ꯈꯨꯈꯥ ꯑꯃ꯫ ꯌꯥꯔꯦ, ꯌꯥꯔꯦ, ꯌꯥꯔꯦ꯫ ꯂꯥꯛꯑꯣ ꯍꯥꯏꯔꯒ ꯂꯥꯛꯇꯦ꯫ ꯌꯥꯗ ꯌꯥꯎꯔꯤꯕꯣ ꯅꯪꯒꯤꯗꯣ? ꯍꯣꯏ, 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 ꯆꯨꯝꯃꯦ, ꯆꯨꯝꯃꯦ꯫ ꯑꯗꯨ ꯂꯣꯏꯁꯜꯂꯣ꯫ ꯁꯤ ꯊꯥꯡꯖꯤꯜꯂꯒꯦ꯫ ꯐꯔꯦ, ꯐꯔꯦ, ꯈꯪꯉꯦꯕ꯫ ꯑꯩꯁꯦ ꯅꯪꯁꯦ ꯍꯥꯠꯇꯣꯛꯑꯣꯔꯥ? ꯀꯩꯒꯤꯅꯣ? ꯍꯥꯠꯇꯣꯛꯑꯣ ꯍꯥꯏꯕ꯭ꯔꯣ? ꯑꯗꯨꯗꯤ ꯅꯪ ꯀꯅꯥ ꯊꯥꯡꯖꯤꯟꯕꯤꯒꯦ? ꯍꯥꯠꯇꯣꯛꯑꯁꯦ꯫ ꯍꯥꯠꯇꯣꯛꯑꯒꯦꯀꯣ꯫ ꯑꯁ, ꯍꯥꯠꯇꯣꯛꯀꯦꯗ ꯃꯁꯤꯗꯤ꯫ ꯐꯤꯅ ꯐꯤ ꯌꯥꯝꯕꯅꯦ꯫ ꯐꯩꯖꯨꯞꯅꯦ ꯁꯤꯕꯨ꯫ ꯊꯥꯡꯖꯤꯜꯂꯒꯦ, ꯊꯥꯡꯖꯤꯜꯂꯒꯦ, ꯊꯥꯡꯖꯤꯜꯂꯒꯦ꯫ ꯊꯥꯡꯉꯣ ꯍꯥꯏꯕ꯭ꯔꯥ? ꯊꯥꯡꯒꯦ, ꯐꯩꯖꯨꯞꯁꯦ꯫ ꯑꯗꯨ ꯍꯥꯏꯔꯅ ꯅꯪ ꯍꯥꯠꯂꯅꯦꯅ ꯀꯤꯔꯕꯣ? ꯀꯤꯕ ꯇꯥꯕ꯫ ꯑꯩꯗꯤ ꯍꯥꯠꯀꯗꯣꯏꯕ, ꯈꯪꯉꯕ? ꯁꯣꯔꯅ ꯐꯨ ꯂꯥꯎ ꯀꯥꯝꯕꯗꯅꯦ, ꯅꯪ ꯃꯥꯏ ꯁꯤꯖꯅꯤ꯫ ꯈꯪꯗ꯭ꯔꯣ? ꯆꯨꯝꯃꯦ, ꯆꯨꯝꯃꯦ, ꯆꯨꯝꯃꯦ꯫ ꯍꯥꯠꯂꯔꯣꯏꯀꯣ? ꯍꯣꯏꯅꯦ, ꯆꯨꯝꯃꯦ, ꯆꯨꯝꯃꯦ, ꯆꯨꯝꯃꯦ꯫ ꯊꯥꯡꯖꯜꯂꯨꯔꯣ? ꯑꯣ, ꯌꯥꯔꯦ, ꯌꯥꯔꯦ꯫ ꯊꯥꯡꯕꯤꯌꯨ ꯍꯥꯏꯕ꯫ ꯂꯥꯛꯑꯣ, ꯁꯤ ꯂꯥꯛꯑꯣ꯫ ꯆꯨꯝꯃꯦ꯫ ꯍꯧꯒꯠꯂꯣ꯫ ꯑꯁ, ꯑꯩꯅꯦ ꯍꯧꯒꯠꯄꯁꯨ ꯉꯝꯗꯅ꯫ ꯏꯃꯥ ꯄꯦꯝꯃ, ꯏꯃꯥ ꯄꯦꯝꯃ, ꯑꯩ ꯁꯤꯔꯦ꯫ ꯉꯥꯗꯒꯤꯅꯨꯀꯣ꯫ ꯉꯥꯗꯒꯅꯨ꯫ ꯑꯁ, ꯌꯥꯔꯦ ꯍꯥꯏꯕꯅꯦ꯫ ꯑꯩ ꯀꯥꯈꯠꯂꯛꯀꯦ꯫ ꯀꯥꯈꯠꯂꯣ꯫ ꯑꯗꯨ ꯈꯨꯠ ꯊꯥꯗꯣꯛꯑꯣ꯫ ꯍꯩꯃꯥ꯫ ꯀꯥꯈꯠꯇꯣꯏꯅꯦ꯫ ꯊꯤꯡꯖꯤꯟꯒꯦꯀꯣ꯫ ꯑꯁ, ꯌꯥꯔꯦ, ꯌꯥꯔꯦ, ꯌꯥꯔꯦ꯫ ꯏꯃꯥ ꯏꯕꯦꯝꯃ꯫ ꯗꯥꯏꯄꯔꯁꯦ ꯂꯧꯊꯣꯛꯑꯔꯣꯏꯁꯦ꯫ ꯍꯣꯏꯅꯦ, ꯇꯥꯈꯤꯗꯧꯔꯦ ꯂꯣꯏꯅ꯫ ꯀꯗꯥꯏꯗ ꯂꯩꯔꯤꯕꯣ? ꯅꯦꯄꯔ ꯁꯦꯠꯄ꯫ ꯑꯣ, ꯑꯣ, ꯆꯨꯝꯃꯦ, ꯆꯨꯝꯃꯦ꯫ ꯍꯣꯔꯦꯟ ꯀꯥꯝꯃꯣ ꯂꯥꯛꯑꯣ ꯀꯣꯜꯗꯣ꯫ ꯍꯣꯏꯅꯦ, ꯆꯨꯝꯃꯦ, ꯆꯨꯝꯃꯦ꯫ ꯑꯁ, ꯃꯣꯃꯣ ꯂꯥꯛꯑꯗ꯭ꯔꯣ? ꯏꯆꯥ ꯂꯥꯛꯑꯗꯤ ꯅꯨꯡꯉꯥꯏꯅꯤꯗꯣ꯫ ꯅꯣꯏꯗꯤ ꯍꯤꯡꯆꯥꯕ ꯉꯥꯛꯇ ꯂꯩꯕ꯫ ꯈꯪꯉꯕꯣ? ꯇꯨ, ꯑꯥꯗ ꯐꯥꯔꯤꯕ, ꯈꯥꯔꯤꯕ ꯄꯩꯗꯥꯔ ꯃꯌꯥꯝꯁꯦ꯫ ꯑꯁꯤ ꯐꯤ ꯅꯠꯇꯦꯕ ꯅꯣꯏ ꯇꯧꯔꯤꯁꯦ꯫ ꯀꯩꯅꯣ? ꯑꯁꯤ ꯆꯨꯝꯕ꯭ꯔꯥ? ꯀꯩ ꯑꯣꯏꯗꯣꯏꯅꯣ? ꯑꯃꯣꯠ ꯑꯀꯥꯏ ꯐꯠꯇ ꯍꯥꯎꯗꯤꯗꯣ ꯄꯩꯁꯟꯕꯅꯦ꯫ ꯑꯁꯤꯕꯨ ꯍꯧꯅꯕ꯭ꯔꯥ ꯍꯥꯏꯕ? ꯂꯧꯊꯣꯛꯎꯅꯦꯍꯦ! ꯂꯧꯊꯣꯛꯑꯣ ꯍꯥꯏꯔꯒ꯫ ꯂꯧꯊꯣꯛꯇꯤꯌꯦ ꯁꯨꯝ꯫ ꯏꯃꯥ, ꯑꯣ, ꯂꯣꯏ ꯌꯦꯡꯈ꯭ꯔꯦ꯫ ꯑꯅꯤ ꯁꯨꯁꯦ, ꯑꯃꯇꯪ ꯁꯨꯁꯤꯔꯥ? ꯃꯈꯣꯡ ꯋꯥꯏꯗ ꯑꯃꯇꯪ ꯍꯥꯞꯄꯝꯃꯣ꯫ ꯇꯨꯝꯃꯣ, ꯇꯨꯝꯃꯣ ꯉꯥꯏꯍꯥꯛ꯫ ꯀꯩꯅꯣꯁꯨ ꯂꯣꯏ ꯊꯥꯔꯕ ꯈꯨꯌꯥꯒꯤꯁꯨ? ꯊꯥꯏ꯫ ꯍꯩꯃꯥ꯫ ꯇꯨꯝꯃꯣ, ꯇꯨꯝꯃꯣ ꯉꯥꯏꯍꯥꯛ꯫ ꯌꯥꯔꯕꯣ? ꯌꯥꯔꯦ꯫ ꯉꯛꯇꯣ ꯆꯦꯞꯄꯦ꯫ ꯉꯛꯁꯦ꯫ ꯑꯁ, ꯀꯃꯥꯏ ꯆꯦꯞꯄꯤꯕ? ꯌꯥꯔꯦ, ꯌꯥꯔꯦ꯫ ꯑꯁ, ꯌꯥꯔꯦ, ꯌꯥꯔꯦ, ꯌꯥꯔꯦ꯫ ꯁꯤ ꯃꯨꯊꯠꯄꯤꯔꯝꯃꯣ꯫ ꯑꯁ, ꯌꯥꯔꯦꯍꯦ! ꯏꯃꯥ, ꯑꯁꯤꯒꯤ, ꯏꯃꯥ꯫ ꯃꯨꯠꯂꯦ꯫ ꯑꯣ, ꯃꯨꯠꯈ꯭ꯔꯦꯗꯣ꯫ ꯑꯩꯅ ꯀꯩꯅꯣꯝ ꯍꯪꯒꯦ ꯇꯧꯕ ꯃꯨꯠꯈ꯭ꯔꯦꯅꯦ꯫ ꯑꯁ, ꯑꯃꯨꯛ ꯂꯥꯛꯑꯦꯅꯦ꯫ ꯇꯨ, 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 two. ꯑꯁꯤꯗ ꯂꯩꯔꯤꯕ ꯃꯀꯣꯟ ꯃꯌꯥꯝꯁꯦ, ꯑꯁꯤ ꯀꯔꯤꯅꯣ ꯍꯥꯏꯕ? ꯀꯣꯜ ꯂꯤꯛꯅꯦ꯫ ꯍꯥ? ꯂꯥꯏꯒꯤ ꯀꯣꯜ ꯂꯤꯛꯅꯦ꯫ ꯑꯁꯤ ꯈꯛꯇ? ꯂꯥꯏꯒꯤꯕꯣ? ꯍꯣꯏ꯫ ꯀꯅꯥꯅ ꯊꯝꯃꯦ ꯑꯗꯨꯗꯤ? ꯍꯣꯏꯅꯦ, ꯑꯩꯈꯣꯏꯁꯨ ꯂꯥꯏꯒꯤ ꯀꯣꯜ ꯂꯤꯛꯇꯤ ꯇꯣꯉꯥꯟꯅ ꯂꯣꯏ ꯊꯝꯕꯅꯤꯀꯣ꯫ ꯑꯧ꯫ ꯆꯨꯝꯗ꯭ꯔꯅꯦ? ꯆꯨꯝꯃꯦ, ꯆꯨꯝꯃꯦ꯫ ꯍꯣꯏ, ꯆꯨꯝꯃꯦ, ꯆꯨꯝꯃꯦ, ꯆꯨꯝꯃꯦ꯫ ꯑꯁ, ꯀꯔꯛꯄꯗꯤ, ꯑꯁ, ꯂꯥꯏꯅ ꯁꯥꯎꯔꯝꯃꯗꯤ ꯀꯝꯗꯧꯕ? ꯁꯥꯎꯔꯣꯏꯗ꯫ ꯈꯪꯗꯦꯗ꯫ ꯑꯁ, ꯑꯗꯨꯝ ꯈꯥꯖꯦ ꯑꯝꯇ꯫ ꯂꯥꯏꯅ ꯁꯥꯎꯔꯦ꯫ ꯈꯤꯇꯪ ꯏꯟꯁꯤꯜꯂꯝꯃꯣ꯫ ꯂꯥꯏꯅ ꯁꯥꯎꯔꯦ꯫ ꯐꯦꯟ ꯂꯩꯕ ꯃꯄꯥꯗꯣ ꯑꯗꯥꯏꯃꯨꯛ ꯊꯝꯃꯣ꯫ ꯖꯨ, ꯌꯥꯔꯦ, ꯌꯥꯔꯦ꯫ ꯑꯗꯨ ꯅꯠꯇꯦꯗ, ꯁꯣꯝꯗ ꯑꯃꯨꯛ ꯁꯤꯅꯤ꯫ ꯅꯠꯇꯦ, ꯀꯣꯜ ꯂꯤꯛꯇ꯫ ꯂꯥꯏꯅ ꯁꯥꯎꯔꯝꯃꯅꯤꯗꯣ꯫ ꯁꯥꯎꯔꯣꯏ, ꯁꯥꯎꯔꯣꯏꯗ ꯏꯃꯥ꯫ ꯂꯥꯏꯅ ꯁꯥꯎꯔꯦ꯫ ꯀꯩꯒꯤꯅꯣ? ꯀꯂꯛꯄꯦꯜꯂꯤ ꯁꯥꯎꯔꯗꯣ꯫ ꯂꯥꯏꯒꯤ ꯑꯃ ꯇꯣꯉꯥꯟꯅ ꯊꯝꯖꯕꯅꯦꯕꯀꯣ꯫ ꯃꯣꯏ ꯂꯣꯏꯅ ꯁꯣꯛꯍꯟꯕ꯫ ꯑꯗꯨꯗꯤ ꯑꯩꯅ ꯀꯞꯊꯣꯛꯄꯩ ꯋꯥꯅꯤꯗ꯫ ꯑꯁ, ꯀꯞꯀꯅꯨ, ꯀꯞꯀꯅꯨ꯫ ꯂꯥꯏꯗꯤꯅꯦ ꯍꯦꯛꯇ ꯐꯕꯅꯤ, ꯁꯥꯎꯅꯨꯀꯣ, ꯑꯅ ꯊꯦꯝꯃꯝꯃꯦꯗꯣ ꯕꯕꯥꯗꯨꯅ꯫ ꯁꯤꯅ ꯑꯃꯨꯛ ꯁꯦꯔꯥꯟ ꯇꯨꯔꯥꯟ꯫ ꯆꯣ, ꯆꯣ, ꯍꯣꯔꯦꯟ ꯗꯔꯀꯥꯔ ꯂꯩꯔ ꯑꯃꯨꯛ ꯀꯧꯔꯣ꯫ ꯃꯊꯧꯁꯨ ꯆꯤꯟꯖꯔꯤꯕꯅꯤ ꯏꯌꯥꯁꯦ꯫ ꯍꯩꯃꯥ, ꯀꯥꯅꯣꯟ ꯍꯥꯏꯅ ꯑꯃ ꯂꯩꯕꯅꯦꯕ꯫ ꯑꯗꯨ ꯌꯥꯝ ꯍꯩꯕ, ꯍꯣꯏ, ꯇꯩꯕ ꯈꯣꯠꯄꯁꯦ꯫ ꯑꯩꯅꯅꯦ ꯑꯗꯨ ꯈꯔ ꯂꯧꯕꯤꯔꯁꯨ ꯍꯥꯏꯕꯤꯕ꯫ ꯁꯥꯎꯔꯦꯗꯣ, ꯀꯥꯅꯣꯟꯗꯣ꯫ "ꯍꯩ, ꯁꯥꯎꯅꯨ, ꯁꯥꯎꯅꯨ, ꯁꯥꯎꯅꯨ꯫ ꯑꯩ ꯂꯩꯔꯤꯁꯤꯗꯤ" ꯍꯥꯏꯅ ꯍꯥꯏꯖꯟꯕ ꯑꯩꯁꯨ꯫ ꯑꯗꯩ ꯃꯥꯁꯨ ꯅꯥꯜꯂꯦꯗꯣ, ꯉꯝꯃꯉꯩ ꯅꯥꯜꯂꯦ꯫ ꯑꯁ, ꯀꯥꯅꯣꯗꯣ, ꯑꯁ, ꯈꯨꯠꯂꯩ ꯑꯃ ꯅꯨꯡꯉꯥꯏꯕꯅ ꯈꯨꯅꯨꯡꯉꯥꯏ ꯑꯃ ꯇꯧ꯫ ꯃꯥꯒꯤꯕꯨꯅꯦ ꯎꯏꯕꯗꯤ ꯍꯦꯛꯇ ꯎꯏ ꯂꯩꯔꯝꯕ꯫ ꯁꯨꯝ ꯌꯦꯡꯉꯁꯦ, ꯃꯥ ꯍꯦꯛꯇ ꯎꯏ ꯂꯩꯔꯝꯕ꯫ "ꯕꯦꯝꯃ, ꯇꯨꯝꯃꯨꯔꯣ, ꯇꯨꯝꯃꯨꯔꯣ, ꯆꯠ, ꯅꯪ ꯇꯨꯝꯅꯤꯡꯉ ꯋꯥꯔ ꯃꯥꯜꯂꯦ꯫ ꯅꯣꯡꯉꯥꯟꯗꯩ ꯑꯣꯐꯤꯁ ꯆꯠꯂꯨꯕꯁꯦ ꯌꯥꯝ ꯋꯥꯖꯥꯠꯅꯤꯀꯣ꯫ ꯇꯨꯝꯃꯨꯔꯣ, ꯇꯨꯝꯃꯨꯔꯣ", ꯇꯨꯝꯍꯜꯂꯦ꯫ ꯃꯥꯁꯦ ꯏꯀꯥꯏꯗꯅ, "ꯍꯩ, ꯏꯃꯥ, ꯏꯃꯥ, ꯑꯩ ꯑꯃꯨꯛꯇꯪ ꯇꯩꯖꯒꯦꯅ" ꯇꯩꯕꯤꯕ꯫ ꯑꯁ, ꯌꯥꯝ ꯅꯨꯡꯉꯥꯏꯕ, ꯑꯁ, ꯈꯨꯠꯂꯩ ꯑꯃ꯫ ꯅꯨꯡꯉꯥꯏꯌꯦ, ꯅꯨꯡꯉꯥꯏꯌꯦꯅ ꯎꯏꯔꯤꯗꯤ ꯎꯏꯒꯟꯕꯅ ꯊꯣꯛ ꯊꯣꯛ ꯎꯏꯕ꯫ ꯀꯩꯅꯣꯗꯣ, ꯊꯥꯏ ꯃꯃꯥꯡꯉꯩꯗ ꯃꯥꯏ ꯃꯃꯥꯟꯅꯕ ꯑꯃ ꯂꯩꯔꯝꯃꯦꯕ, ꯑꯩ ꯏꯃꯥꯟꯅꯕꯅꯤꯀꯣ꯫ ꯑꯗꯒꯤꯅꯦ, ꯃꯥ ꯍꯥꯏꯅꯦ, "ꯑꯁ, ꯍꯩꯃ ꯍꯣꯔꯣ, ꯑꯩ ꯏꯆꯥꯅꯨꯄꯤꯁꯦ ꯅꯪ ꯂꯧꯖꯔꯣꯅꯦ, ꯑꯩ ꯍꯣꯔꯣ ꯂꯧꯔꯒꯦꯅꯦ", ꯏꯕꯥꯅꯤꯗꯣ ꯍꯣꯔꯣ ꯍꯣꯡꯕꯇ ꯉꯥꯏꯔꯦ꯫ ꯍꯩꯃ, ꯀꯩꯅꯣꯒꯦ ꯁꯤꯗꯤ? ꯁꯦ, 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 ꯑꯩ ꯏꯆꯥꯅꯨꯄꯤꯁꯦ ꯊꯧꯅꯥꯎꯖꯝ ꯕꯥꯄꯨꯒꯤ ꯃꯃꯥꯡꯗ ꯅꯪꯉꯣꯟꯗ ꯂꯦꯟꯅꯒꯦꯕ ꯍꯥꯏꯔꯛꯑꯦ꯫ ꯑꯗꯣ, "ꯑꯣ, ꯆꯨꯝꯃꯤ, ꯆꯨꯝꯃꯤ, ꯆꯨꯝꯃꯤ", ꯑꯩꯁꯨ ꯂꯧꯁꯜꯂꯦ꯫ ꯂꯧꯁꯜꯂꯀꯥꯟꯗ ꯌꯨꯝꯗ ꯑꯃꯨꯛ ꯑꯩ ꯂꯧꯕ ꯉꯝꯃꯣꯏ, ꯉꯝꯃꯣꯏ ꯂꯣꯏ ꯍꯥꯏꯗꯣꯔꯛꯑꯦ꯫ ꯃꯨꯅꯤꯟꯗ꯭ꯔꯣꯗꯣ ꯁꯥꯎꯔꯦ꯫ ꯑꯗ ꯑꯩꯅ, "ꯍꯦ ꯑꯉꯥꯎꯕ, ꯑꯁꯤ ꯀꯅꯥꯅꯣ ꯈꯪꯕ꯭ꯔꯥ? ꯑꯁꯤ ꯁꯨꯝ ꯐꯖꯔꯛꯀꯗꯣꯏꯅꯤꯅꯦ꯫ ꯃꯥꯅ ꯀꯣꯂꯦꯖ ꯆꯠꯄꯗꯣ, ꯑꯁ, ꯈꯨꯐꯖ ꯑꯃ꯫ ꯍꯦ ꯑꯉꯥꯎꯕ, ꯑꯗꯨꯃꯥꯏꯅ ꯍꯥꯏꯅꯨꯅꯦ ꯑꯩꯉꯣꯟꯗ꯫ ꯑꯩ ꯁꯥꯎꯔꯒꯦꯗꯣ", ꯍꯥꯏꯅ ꯀꯞꯊꯣꯛꯄ ꯃꯨꯅꯤꯟꯗ꯭ꯔꯣꯗꯣ꯫ ꯑꯗꯩꯗꯤ ꯐꯔꯦ, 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 ꯌꯥꯔꯦ, ꯂꯣꯏ ꯌꯥꯅꯔꯦ꯫ ꯑꯗꯨꯒꯗꯤ ꯀꯥꯅꯣꯟꯗꯣ ꯂꯥꯛꯑꯀꯥꯟꯗꯅꯦ, ꯑꯁ, ꯐꯖꯕꯅ ꯈꯨꯐꯖ ꯑꯃ꯫ ꯃꯥꯒꯤꯕꯨꯅꯦ ꯊꯕꯛ ꯑꯃ ꯇꯧꯕꯗ ꯍꯦꯛꯇ ꯎꯏ ꯂꯩꯔꯝꯕ꯫ "ꯍꯦ ꯑꯉꯥꯎꯕꯤ, ꯎꯏꯔꯦꯅꯦ" ꯍꯥꯏꯕꯤꯕ꯫ ꯍꯩꯃꯥ ꯍꯥꯏꯅ ꯅꯣꯛꯑꯒ ꯍꯦꯛꯇ ꯂꯩꯁꯟꯕ꯫ ꯑꯗꯩ ꯐꯖꯔꯦꯗꯣ, ꯃꯥꯅ ꯇꯩꯕ ꯈꯣꯠꯄ ꯑꯃ ꯇꯧꯕ ꯈꯨꯐꯖ ꯑꯃ꯫ ꯄꯩꯁꯥ ꯄꯤꯌꯨ ꯀꯥꯅꯣꯟ ꯍꯥꯏꯕ, ꯑꯗꯨꯒꯤ ꯀꯥꯅꯣꯟ ꯍꯥꯏꯕ ꯑꯗꯨꯝ ꯇꯧꯔꯦꯗꯣ꯫ ꯑꯗꯩꯗꯤ ꯍꯔꯥꯎꯔꯦ ꯃꯨꯅꯤꯟꯗ꯭ꯔꯣ ꯍꯣꯏꯗꯣ꯫ "ꯐꯔꯦ, ꯐꯔꯦ, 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 ꯏꯃꯥꯒꯤ ꯏꯕꯨꯡꯉꯣ, ꯏꯃꯥꯅ ꯍꯥꯏꯕ ꯏꯜꯂꯨꯀꯣ, ꯅꯪ ꯁꯥꯎꯒꯅꯨꯀꯣ" ꯍꯥꯏꯅ ꯑꯩꯁꯦ ꯊꯦꯝꯖꯔꯦ꯫ ꯑꯗꯒꯤ ꯂꯣꯏꯅ ꯐꯖꯔꯦ, ꯂꯣꯏ ꯐꯔꯦ꯫ ꯀꯥꯅꯣꯟꯗꯨꯁꯨ ꯑꯁ ꯈꯨꯐꯖ ꯑꯃ꯫ ꯁꯤꯗꯅꯦꯁꯦ, ꯆꯨꯝꯗ꯭ꯔꯣ? ꯆꯨꯝꯃꯤ, ꯆꯨꯝꯃꯤ, ꯆꯨꯝꯃꯤ꯫ ꯁꯨꯝ ꯄꯞꯄ ꯂꯥꯛꯀꯅꯤ꯫ "ꯏꯃꯥ, ꯑꯩ ꯂꯥꯛꯆꯔꯦ"ꯅ ꯍꯦꯛꯇ ꯆꯪꯉꯛꯀꯅꯤ꯫ ꯁꯪꯗ꯭ꯔꯁꯨꯅꯦ, "ꯏꯃꯥ, ꯑꯗꯨꯗ ꯑꯩ ꯆꯠꯇꯧꯔꯤ, ꯆꯠ ꯊꯦꯡꯈꯔꯦꯀꯣ" ꯍꯦꯛ ꯍꯥꯏꯕ꯫ ꯌꯥꯝ ꯅꯨꯡꯁꯤꯖꯥꯠꯅꯤ ꯀꯥꯅꯣꯟꯗꯣ꯫ ꯃꯁꯛꯀꯥꯗꯣ ꯈꯨꯐꯖ ꯑꯃ, ꯐꯖꯔꯦꯅꯦꯍꯦ꯫ ꯐꯔꯦ, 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 ꯐꯔꯦ꯫ ꯏꯆꯥꯁꯤꯡꯗꯨꯁꯨ ꯁꯥꯎꯗ꯭ꯔꯦꯗꯣ, ꯑꯩꯁꯨ ꯅꯨꯡꯉꯥꯏꯔꯦꯗꯣ꯫ ꯑꯁ, ꯑꯩ ꯀꯃꯥꯏꯅ ꯇꯧꯅꯤ? ꯍꯥꯀꯠꯅ ꯍꯥꯀꯠꯆꯕꯅꯦ, ꯃꯝꯅ ꯃꯝꯕꯅꯦ꯫ ꯑꯩꯁꯦ ꯋꯥꯔꯦꯗ꯫ ꯑꯁ, ꯑꯩꯒꯤ ꯃꯨꯅꯤꯟꯗ꯭ꯔꯣꯗꯣ ꯀꯥꯏ ꯆꯠꯈꯤꯕꯅꯣ ꯈꯪꯗꯦ꯫ ꯂꯋꯥꯏ ꯆꯠꯀꯅꯤꯒꯁꯨ ꯍꯥꯏꯒꯨꯝ ꯇꯧꯏ꯫ ꯈꯪꯗꯦꯗ ꯑꯩꯁꯦ꯫ ꯑꯁ, ꯏꯃꯥ ꯏꯄꯦꯝꯃ, ꯑꯩ ꯋꯥꯔꯦꯅꯦꯍꯦ꯫ ꯀꯨꯀꯤꯕꯨ ꯂꯥꯛꯄ꯭ꯔꯥ, ꯃꯤꯕꯨ ꯂꯥꯛꯄ꯭ꯔꯥ, ꯑꯩ ꯈꯪꯗꯦꯗ꯫ ꯑꯩꯅ ꯁꯨꯝ ꯂꯩꯖꯕ꯫ ꯄꯂꯦꯝ ꯏꯃꯥ, ꯏꯃꯥ ꯅꯪꯕꯨ ꯈꯨꯔꯨꯝꯖꯔꯤ꯫ ꯏꯃꯥ ꯅꯪꯅ ꯁꯥꯎꯕꯤꯅꯨꯀꯣ ꯅꯆꯥꯕꯨ꯫ ꯖꯩꯅ ꯈꯨꯔꯨꯝꯃ ꯈꯨꯔꯨꯝꯃ ꯂꯣꯏ ꯀꯞꯄꯩ ꯋꯥꯅꯤꯗ꯫ ꯍꯩ, ꯅꯣꯏꯕꯨ ꯂꯧꯕꯨꯛ ꯆꯠꯀꯅꯤ ꯍꯥꯏꯗꯤ ꯆꯠꯆꯔꯨꯔꯦ ꯏꯃꯥ, ꯆꯠꯂꯨꯔꯦ, ꯆꯠꯂꯨꯔꯦ꯫ ꯐꯔꯦꯗ꯫ ꯑꯩꯒꯤ ꯏꯆꯥ ꯀꯥꯅꯣꯟꯁꯦ ꯐꯖꯕꯅꯤꯀꯣ, ꯃꯁꯛꯀꯥꯁꯦ ꯈꯨꯐꯖ ꯑꯃ꯫ ꯅꯨꯡꯉꯥꯏꯇꯦꯅꯦꯁꯦ꯫ ꯆꯨꯝꯃꯤ, ꯆꯨꯝꯃꯤ, ꯆꯨꯝꯃꯤ꯫ ꯑꯩ ꯃꯦꯃꯥ, ꯄꯨꯔꯣ ꯅꯪꯕꯨ ꯊꯝꯃꯣꯗꯣ ꯃꯥꯕꯨꯗ ꯑꯩ ꯆꯥꯁꯤ ꯂꯩꯅꯒꯦꯅꯦ꯫ ꯄꯨꯖꯈ꯭ꯔꯣꯅꯦ꯫ ꯑꯩ ꯍꯦꯔꯣ ꯀꯗꯥꯏꯅꯣꯅꯦ ꯑꯩ ꯄꯨꯔꯒꯦ? ꯏꯕꯥꯅꯤ ꯇꯧꯅꯤ꯫ ꯁꯤꯗꯁꯦ ꯏꯃꯥꯟꯅꯕꯁꯤꯡꯗꯣ, ꯑꯁ, ꯈꯨꯅꯨꯡꯁꯤ꯫ ꯍꯩꯃꯥ, ꯀꯅꯥꯅꯣꯅꯦ, ꯀꯅꯥꯅꯣ ꯍꯥꯏꯒꯦꯅꯦ? ꯃꯥ ꯊꯧꯅꯥꯎꯖꯝ ꯕꯥꯕꯨ ꯍꯥꯏꯁꯦ ꯀꯅꯥꯅꯣꯅꯦ? ꯈꯪꯖꯗ꯭ꯔꯦ, ꯃꯥꯒ ꯀꯔꯤ ꯅꯨꯡꯁꯤꯅꯗꯕ ꯂꯩꯕꯅꯣ ꯈꯪꯖꯗ꯭ꯔꯦ, ꯏꯃꯥ ꯍꯥꯏꯅ ꯀꯥꯅꯣꯟꯁꯤꯅ ꯍꯥꯏꯖꯕ꯫ ꯑꯁ, ꯆꯨꯝꯃꯤ, ꯆꯨꯝꯃꯤ, ꯐꯔꯦ, ꯐꯔꯦ, ꯐꯔꯦ꯫ ꯏꯆꯥꯅ ꯃꯍꯦꯜꯂꯦ, ꯅꯪꯒꯤ ꯍꯥꯏꯕꯅ ꯍꯦꯛꯇ ꯎꯏ ꯂꯩꯔꯝꯕ꯫ ꯑꯁ, ꯍꯦꯛꯇ ꯎꯏꯔꯝꯕ꯫ ꯑꯩꯅ ꯁꯥꯎꯅꯤꯡꯕꯁꯤꯗꯤ ꯃꯤꯅ ꯐꯨꯏ ꯐꯨꯏ ꯍꯥꯏ꯫ ꯐꯨꯕꯗꯤ ꯍꯥꯏꯔꯅꯨ, ꯄꯝꯃꯒ ꯐꯥꯎ ꯂꯩ ꯆꯠꯄꯖꯥꯠꯅꯤ꯫ ꯁꯤꯗꯅꯦ, ꯃꯤ ꯂꯥꯏꯔꯤꯛ ꯍꯩꯕꯤ ꯍꯥꯏꯁꯤꯗꯤ ꯈꯨꯠꯍꯩ ꯑꯃ꯫ ꯑꯁ, ꯌꯥꯝ ꯐꯖꯖꯥꯠꯅꯤ꯫ ꯑꯁ, ꯌꯥꯝ ꯍꯩꯖꯥꯠꯅꯤ ꯃꯥꯏ ꯂꯥꯏꯔꯤꯛꯇꯣ꯫ ꯑꯁ, ꯅꯨꯡꯉꯥꯏꯔꯦꯗ, ꯏꯆꯥ ꯂꯥꯏꯔꯤꯛ ꯍꯩꯕꯤ ꯂꯩꯔꯦꯗꯣ, ꯍꯥꯏꯅ ꯍꯔꯥꯎꯕ꯫ ꯃꯅꯤꯟꯗ꯭ꯔꯣꯁꯤꯁꯨ ꯈꯪꯖꯔꯦꯗꯣ꯫ ꯆꯨꯝꯃꯤ, ꯆꯨꯝꯃꯤ, ꯆꯨꯝꯃꯤ꯫ ꯐꯔꯦ, ꯃꯆꯥꯅ ꯂꯥꯟꯕ ꯉꯥꯛꯇꯅꯤ꯫ ꯑꯁ, ꯈꯨꯔꯝꯃꯦ, ꯑꯗꯨꯒ ꯀꯥꯅꯣ ꯀꯥꯏ ꯆꯠꯈ꯭ꯔꯕꯒ ꯍꯪꯉꯛꯏ ꯄꯣꯠꯅꯤ꯫ ꯁꯤꯗꯅꯦ, ꯑꯁ, ꯈꯨꯅꯨꯡꯁꯤ꯫ ꯍꯧꯖꯤꯛ ꯉꯜꯂꯤꯌꯦ ꯏꯃꯥ, ꯄꯨꯡ 6 ꯇꯥꯗ꯭ꯔꯤꯌꯦ꯫ ꯑꯣ, ꯍꯥꯏꯃ, ꯑꯩꯗꯤ 10ꯒ ꯇꯥꯔꯕꯣꯏ ꯇꯥꯗꯦ, ꯅꯤꯡꯉꯤ꯫ ꯇꯥꯗꯦ, ꯄꯨꯡ 6 ꯇꯥꯗ꯭ꯔꯤ꯫ ꯏꯃꯥ, ꯍꯥꯎ꯫ ꯉꯔꯥꯡ ꯏꯃꯥꯅ ꯉꯔꯥꯡ ꯅꯨꯡꯗꯥꯡ ꯏꯁꯩ ꯑꯃ ꯁꯛꯑꯦꯕ꯫ ꯅꯨꯡꯁꯤꯒꯤ ꯂꯝꯗꯝꯗꯤ ꯇꯥꯝꯈ꯭ꯔꯦꯅ꯫ ꯑꯗꯨ ꯏꯁꯩꯗꯣ ꯌꯥꯝ ꯐꯖꯕ꯫ ꯑꯝꯇ ꯁꯛꯄꯤꯔꯛꯀꯦꯔꯥ? ꯍꯣꯏꯅꯦ꯫ ꯏꯀꯥꯏꯖꯔꯝꯅꯦ꯫ ꯏꯀꯥꯏꯗꯦ꯫ ꯑꯁ, ꯉꯔꯥꯡꯗꯤ ꯑꯩꯅꯅꯦ ꯑꯁꯣꯝ ꯅꯥꯀꯟꯗꯩ ꯇꯥꯕꯅꯦꯕ꯫ ꯑꯗꯩ ꯄꯞꯄ ꯂꯥꯛꯄꯗꯗꯤ ꯏꯃꯥꯁꯦ ꯇꯣꯛꯈ꯭ꯔꯕ꯫ ꯏꯃꯥ, ꯇꯥꯒꯦꯅꯦ, ꯑꯗꯨ ꯏꯁꯩꯗꯣ ꯑꯝꯇ ꯁꯛꯄꯤꯔꯛꯎꯅꯦ꯫ ꯍꯧꯖꯤꯛ ꯁꯛꯑꯣ ꯍꯥꯏꯔꯣ? ꯑꯧ, ꯍꯧꯖꯤꯛ ꯁꯛꯑꯣ꯫ ꯑꯩ ꯑꯁꯤꯗ ꯐꯝꯃ ꯇꯥꯔꯨꯒꯦ ꯇꯨꯃꯤꯟꯅ꯫ ꯍꯥ? ꯑꯁꯣꯝꯗ ꯐꯝꯃ ꯇꯨꯃꯤꯟꯅ ꯇꯥꯔꯛꯀꯦꯕ꯫ ꯍꯣꯏ, ꯍꯣꯏ, ꯏꯃꯥ ꯑꯗꯨꯝ ꯁꯛꯂꯛꯎꯀꯣ꯫ ꯑꯩꯗꯤꯅꯦ ꯀꯩ ꯀꯩ ꯈꯔ ꯆꯥꯔꯤꯕ꯫ ꯑꯁꯤ ꯂꯣꯏꯔꯒ ꯁꯛꯀꯦꯀꯣ꯫ ꯍꯣꯏ, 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 ꯍꯣꯏ꯫ ꯍꯥꯎꯏꯅꯦ꯫ ꯍꯥꯎꯏ, ꯍꯥꯎꯏ꯫ ꯍꯩꯔꯥꯡ ꯈꯣꯏꯅꯤꯗ꯫ ꯁꯤ ꯅꯠꯇꯦꯀꯣ? ꯑꯧ, ꯅꯨꯡꯁꯤꯒꯤ ꯂꯝꯗꯝꯗꯤ ꯇꯥꯝꯈ꯭ꯔꯦ ꯍꯥꯏꯕ꯭ꯔꯥ ꯈꯪꯗꯦ ꯀꯩꯅꯣ꯫ ꯑꯣ, ꯈꯪꯉꯦ, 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 ꯑꯩ ꯈꯪꯉꯦ꯫ ꯅꯨꯡꯁꯤꯒꯤ ꯂꯝꯗꯝꯗꯤ ꯇꯥꯝꯈ꯭ꯔꯦ, ꯂꯣꯏꯕꯤ ꯆꯤꯡꯅ ꯈꯟꯈꯔꯦ, ꯄꯥꯝꯕꯨ ꯃꯥꯒꯤ ꯃꯄꯥꯈꯣꯟ ꯑꯣꯏꯕꯤꯌꯨꯅꯨ ꯖꯥꯒꯤ ꯁꯝꯖꯤꯔꯩ, ꯇꯥꯖꯔꯒ ꯐꯪꯖꯒꯦ ꯍꯩꯔꯥꯡ ꯈꯣꯏꯅꯤꯗ, ꯆꯥꯅꯕ ꯍꯩꯅꯤꯗ꯫ ꯁꯤꯕꯨꯗꯤ ꯊꯣꯏꯅ ꯍꯥꯎꯕ ꯍꯩꯗꯦ, ꯆꯤꯟꯗꯝꯕ ꯍꯩꯅꯤꯗ꯫ ꯑꯁ, ꯀꯜꯂꯛꯄꯗ ꯏꯁꯩ ꯁꯛꯇꯣꯛꯄ꯫ ꯍꯩꯃ, ꯍꯩꯃ, ꯂꯣꯏꯔꯦ꯫ ꯏꯃꯥ, ꯅꯠꯇ ꯃꯥꯅꯤꯅꯦ꯫ ꯑꯣ, ꯃꯨꯅꯤꯟꯗ꯭ꯔꯣ꯫ ꯍꯥꯎ, ꯇꯥꯕ꯭ꯔꯥ ꯑꯩ ꯍꯥꯏꯁꯦ? ꯅꯪ ꯇꯥꯕ꯭ꯔꯥ ꯍꯥꯏꯕ ꯏꯁꯩꯗꯣ? ꯀꯩ ꯍꯥꯏꯔꯒꯦ? ꯍꯥ? ꯀꯩ ꯍꯥꯏꯒꯦ? ꯏꯁꯩꯗꯣ ꯅꯪ ꯇꯥꯕ꯭ꯔꯥ ꯍꯪꯕꯅꯤꯗ꯫ ꯇꯥꯍꯧꯗ꯭ꯔꯦ꯫ ꯍꯥ? ꯈꯔ ꯁꯛꯑꯣ ꯍꯥꯏꯒꯦ ꯇꯧꯕ꯫ ꯑꯝꯇ ꯁꯛꯄꯤꯔꯛꯑꯣ, ꯏꯃꯥ꯫ ꯅꯪ ꯑꯝꯇ ꯁꯛꯎꯅꯦ꯫ ꯑꯩꯗꯤ ꯃꯌꯦꯛ ꯈꯪꯗꯤꯌꯦ꯫ ꯏꯃꯥ ꯁꯛꯄꯤꯔꯛꯑꯣ, ꯑꯗꯨꯒ ꯑꯩ ꯂꯥꯛꯀꯦ꯫ ꯍꯣꯏ, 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 ꯁꯛꯑꯒꯦꯀꯣ ꯑꯗꯨꯗꯤ꯫ ꯑꯩ ꯁꯛꯑꯒꯦꯀꯣ꯫ ꯁꯛꯑꯦ, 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 ꯁꯛꯑꯦ꯫ ꯅꯨꯡꯁꯤꯒꯤ ꯂꯝꯗꯝꯗꯤ ꯇꯥꯡꯈꯔꯦ, ꯂꯣꯏꯕꯤ ꯆꯤꯡꯅ ꯈꯟꯈꯔꯦ, ꯄꯥꯝꯕꯨ ꯃꯥꯒꯤ ꯃꯄꯥꯈꯣꯟ ꯑꯣꯏꯕꯤꯌꯨꯅꯨꯗꯒꯤ ꯊꯝꯖꯤꯔꯦ꯫ ꯇꯥꯖꯔꯒ ꯊꯝꯖꯒꯦ ꯅꯨꯡꯁꯤꯒꯤ ꯂꯝꯗꯝꯗꯤ ꯇꯥꯡꯈꯔꯦ꯫ ꯌꯥꯔꯕ? ꯑꯣ, ꯌꯥꯔꯦ, ꯌꯥꯔꯦ, ꯌꯥꯔꯦ꯫ ꯑꯩ ꯇꯨꯝꯃꯦꯍꯦ꯫ ꯑꯁ, ꯑꯩ ꯇꯨꯝꯃꯦ, ꯇꯨꯝꯃꯦ, ꯇꯨꯝꯃꯦ꯫ ꯑꯩ ꯇꯨꯝꯃꯦꯅꯦꯍꯦ꯫ ꯍꯩꯃꯥ, ꯀꯅꯥꯅꯣ ꯂꯥꯛꯏꯁꯤꯅ? ꯍꯩꯃꯥ, ꯀꯩꯅꯣꯅꯦ ꯃꯥ ꯉꯥꯡꯉꯤꯁꯤꯕꯣ? ꯍꯧꯖꯤꯛꯀꯤꯗꯣ ꯀꯅꯥꯅꯣ ꯍꯥꯏꯕ? ꯍꯥ? ꯀꯅꯥꯅꯣ ꯍꯧꯖꯤꯛꯀꯤꯗꯨꯕꯨ? ꯀꯅꯥ ꯀꯩꯁꯨ ꯅꯠꯇꯤꯌꯦ, ꯏꯃꯥ, ꯑꯕꯨꯡꯉꯣꯅꯦ꯫ ꯍꯥ? ꯑꯕꯨꯡꯉꯣꯅꯦ꯫ ꯃꯣꯃꯣ? ꯑꯕꯨꯡꯉꯣꯅꯦ, ꯑꯕꯨꯡꯉꯣ꯫ ꯑꯕꯨꯡꯉꯣ ꯑꯣꯏꯔꯦ? ꯑꯧ꯫ ꯑꯣ, ꯑꯣ, ꯐꯔꯦ, ꯐꯔꯦ, ꯑꯗꯨꯗꯤ ꯑꯩ ꯇꯨꯝꯃꯦ꯫ ꯍꯣꯏ, ꯍꯣꯏ, ꯍꯣꯏ꯫ ꯑꯩ ꯇꯨꯝꯃꯒꯦꯀꯣ꯫ ꯍꯣꯏ, ꯍꯣꯏ, ꯏꯃꯥ꯫ ꯑꯩ ꯇꯨꯝꯃꯦ, ꯀꯥꯏ ꯀꯥꯔꯛꯄꯗꯤ ꯇꯨꯝꯊꯣꯛꯄ꯫ ꯏꯁꯩ ꯁꯛꯄ ꯂꯣꯏꯔꯕꯣ? ꯂꯣꯏꯔꯦꯗ꯫ ꯑꯣ꯫ ꯑꯩ ꯇꯨꯝꯃꯒꯦꯀꯣ꯫ ꯇꯨꯝꯃꯣ, ꯇꯨꯝꯃꯣ ꯉꯥꯏꯍꯥꯛꯇꯪ꯫ ꯑꯩ ꯇꯨꯝꯃꯦꯍꯦ꯫ ꯑꯗꯨꯒ ꯍꯣꯔꯦꯟ ꯆꯥꯛ ꯆꯥꯅꯕ ꯆꯥꯛ ꯂꯣꯏꯔꯒ꯫ ꯆꯨꯝꯃꯦ, ꯆꯨꯝꯃꯦ꯫ ꯐꯔꯦ, ꯐꯔꯦ꯫ ꯑꯩꯁꯨ ꯑꯁꯣꯝꯗ ꯂꯩꯔꯨꯔꯒꯦꯀꯣ, ꯏꯃꯥ꯫ ꯀꯥꯏꯗ? ꯁꯣꯝ ꯑꯩ ꯀꯥꯗ꯫ ꯑꯣ, ꯌꯥꯔꯦ, ꯌꯥꯔꯦ꯫ ꯉꯥꯛꯇꯪ ꯄꯣꯊꯥꯔꯣ, ꯑꯗꯨꯒ ꯑꯃꯨꯛ ꯂꯥꯛꯀꯦꯕ꯫ ꯂꯥꯛꯎꯀꯣ꯫ ꯂꯥꯛꯀꯦ, ꯂꯥꯛꯀꯦ꯫ ꯂꯥꯛꯑꯣ ꯍꯥꯏ꯫ ꯁꯣꯏꯗꯅ ꯂꯥꯛꯎꯀꯣ꯫ ꯂꯥꯛꯀꯦ꯫ ꯑꯩꯗꯤ ꯉꯥꯛꯇꯪ ꯏꯪꯉꯦꯕ ꯉꯁꯤꯗꯤ ꯌꯥꯝꯅ꯫ ꯍꯣꯏ꯫ ꯑꯩ ꯅꯣꯡꯒ ꯇꯥꯕꯗꯨꯗ ꯑꯩꯁꯨ ꯈꯔ ꯊꯦꯡꯉꯦꯕ ꯊꯕꯛ ꯂꯣꯏꯁꯤꯟꯕ꯫ ꯈꯣꯡꯁꯦ ꯌꯥꯝ ꯏꯪꯉꯦ, ꯉꯥꯏꯍꯥꯛꯇꯪ ꯃꯩ ꯌꯥꯏꯔꯨꯈꯤꯒꯦ꯫ ꯀꯜꯂꯛꯄ ꯌꯥꯝꯃꯤ, ꯀꯟꯖꯧꯕ ꯌꯥꯝꯃꯤ, ꯃꯥꯡꯗ ꯊꯥꯔꯣꯔꯥꯎ꯫ ꯇꯥꯁ ꯀꯜꯂꯛꯄꯗꯤ ꯑꯩꯅ ꯇꯨꯝꯊꯣꯛꯄ꯫ ꯆꯨꯝꯃꯤ, ꯆꯨꯝꯃꯤ, ꯆꯨꯝꯃꯤ꯫ ꯆꯨꯝꯃꯤꯅꯦ, ꯍꯅꯨꯕ꯫ ꯆꯨꯝꯃꯤꯅꯦ, ꯍꯅꯨꯕꯤ꯫ ꯏꯃꯥ! ꯍꯥꯎ꯫ ꯉꯔꯥꯡꯒꯤ ꯏꯃꯥꯅ ꯁꯛꯄ ꯏꯁꯩꯅꯦ꯫ ꯍꯥ? ꯉꯔꯥꯡꯒꯤ ꯏꯃꯥꯅ ꯏꯁꯩ ꯑꯃ ꯁꯛꯏꯗꯅ, ꯅꯨꯡꯁꯤꯒꯤ ꯂꯝꯕꯤꯗꯤ ꯍꯥꯏꯔꯒ ꯑꯃ ꯁꯛꯄꯗꯣ꯫ ꯀꯔꯤ? ꯅꯨꯡꯁꯤꯒꯤ ꯂꯝꯕꯤꯗꯤ ꯀꯩꯅꯣꯝ ꯍꯥꯏꯕꯅꯤ꯫ ꯅꯨꯡꯁꯤꯒꯤ ꯂꯝꯗꯝ ꯍꯥꯏꯕꯅꯤ꯫ ꯂꯝꯗꯝ, ꯅꯨꯡꯁꯤꯒꯤ ꯂꯝꯗꯝ꯫ ꯑꯗꯨ ꯏꯁꯩꯗꯣ ꯌꯥꯝ ꯇꯥꯅꯤꯡꯉꯦ, ꯑꯃꯨꯛꯇꯪꯒ ꯁꯛꯄꯤꯌꯨꯕ꯫ ꯑꯣ, ꯑꯩꯗꯤ ꯁꯛꯄ ꯉꯝꯃꯔꯣꯏꯍꯦ꯫ ꯀꯩꯒꯤ? ꯑꯩ ꯇꯨꯝꯃꯦꯗꯣ꯫ ꯑꯣ, ꯑꯣ, ꯍꯣꯏ, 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 ꯍꯣꯏ꯫ ꯑꯩ ꯇꯨꯝꯃꯦꯍꯦ꯫ ꯇꯨꯝꯃꯣ, ꯇꯨꯝꯃꯣ, ꯏꯃꯥ꯫ ꯇꯨꯝꯃꯦ, ꯇꯨꯝꯃꯦ, ꯇꯨꯝꯃꯦ꯫ ꯑꯩ ꯇꯨꯝꯃꯦꯀꯣ꯫ ꯑꯧ꯫ ꯑꯩ ꯆꯨꯝꯃꯤꯍꯦ꯫ ꯍꯣꯏ, ꯍꯣꯏ꯫ ꯑꯣ, ꯆꯨꯝꯃꯤ, ꯆꯨꯝꯃꯤ, ꯆꯨꯝꯃꯤ꯫ ꯅꯠꯇ꯭ꯔꯅꯦ, ꯍꯥ? ꯑꯩ ꯍꯥꯏꯕꯗꯣ ꯈꯪ ꯆꯨꯝꯃꯦꯕ꯫ ꯈꯤꯇꯪ ꯊꯥꯡꯒꯠꯂꯣ꯫ ꯅꯠꯇꯦ꯫ ꯄꯥꯝꯃꯒꯤ ꯃꯄꯥꯈꯣꯟ ꯌꯥꯝ ꯍꯩꯅ꯫ ꯑꯣꯏꯕꯤꯌꯨ ꯅꯨꯡꯖꯥꯒꯤ ꯁꯝꯖꯤꯔꯩ꯫ ꯏꯕꯨꯡꯉꯣ ꯈꯨꯝꯃꯣ, ꯃꯇꯣꯝ ꯁꯛꯍꯜꯂꯒ ꯇꯥꯁꯦ꯫ ꯇꯥꯟꯖꯔꯒ ꯎꯖꯒꯦ꯫ ꯉꯔꯥꯡꯒꯤꯁꯤ ꯌꯥꯝ ꯉꯥꯡꯉꯦ꯫ ꯑꯃꯈꯛꯇꯪ ꯊꯥꯕꯅꯤ꯫ ꯌꯥꯔꯦ, ꯌꯥꯔꯦ, ꯌꯥꯔꯦ꯫ ꯊꯝꯃꯒꯦ, ꯌꯥꯔꯦ, ꯌꯥꯔꯦ, ꯁꯤ꯫ ꯏꯃꯥ, ꯑꯗꯨ ꯏꯁꯩꯗꯣ ꯌꯥꯝ ꯅꯨꯡꯉꯥꯏ, ꯑꯝꯇ ꯁꯛꯄꯤꯌꯨ ꯃꯀꯣꯛꯇꯒꯤ꯫ ꯄꯥꯝꯃꯒꯤ ꯃꯄꯥꯈꯣꯟ ꯑꯣꯏꯕꯤꯌꯨ ꯅꯨꯡꯖꯥꯒꯤ ꯁꯝꯖꯤꯔꯩ꯫ ꯇꯥꯖꯔꯒ ꯏꯟꯖꯒꯦ ꯅꯨꯡꯁꯤꯒꯤ ꯂꯝꯗꯝꯗꯤ ꯇꯥꯡꯈꯔꯦ꯫ ꯇꯥꯁ ꯀꯥꯔꯛꯄꯒꯤ ꯏꯁꯩ ꯁꯛꯇꯣꯛꯄ꯫ ꯍꯥꯏꯌꯣ, ꯅꯣꯛꯄꯨ ꯅꯣꯛꯆꯅꯤꯡꯉꯤꯗ꯫ ꯑꯁ, ꯏꯃꯥ, ꯏꯃꯥ, ꯏꯃꯥ꯫ ꯀꯩꯅꯣꯅꯦ ꯑꯩ ꯇꯧꯔꯤꯁꯤꯕꯣ? ꯍꯩꯃꯥ, ꯀꯔꯤꯅꯣꯅꯦ ꯁꯤꯅ? ꯑꯣ, ꯉꯥꯡꯉꯤꯕꯗꯨꯕꯨ ꯀꯅꯥ ꯑꯣꯏꯔꯕꯅꯣ? ꯑꯣ, ꯑꯩꯅꯦ, ꯏꯃꯥꯒꯤ ꯏꯁꯩꯗꯣ ꯇꯥꯗ꯭ꯔꯕ ꯑꯩꯁꯦ꯫ ꯑꯣ, ꯇꯥꯗ꯭ꯔꯕꯣꯏꯔꯦ? ꯍꯌꯦꯡ ꯀꯣꯟꯅ ꯁꯛꯀꯦꯍꯦ꯫ ꯑꯣ, ꯍꯧꯖꯤꯛ ꯑꯝꯇꯪ ꯁꯛꯑꯒ, ꯏꯃꯥ, ꯍꯧꯖꯤꯛ ꯑꯝꯇꯪ ꯁꯛꯑꯒ ꯑꯗꯨꯝ ꯇꯨꯝꯃꯁꯦ, ꯑꯗꯨꯝꯇꯪ ꯁꯛꯄꯤꯔꯝꯃꯣ꯫ ꯑꯣ, ꯇꯨꯝꯃꯣ, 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 ꯍꯌꯦꯡ ꯀꯣꯟꯅ ꯁꯛꯑꯒꯦꯀꯣ꯫ ꯍꯣꯏ, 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 ꯍꯣꯏ꯫ ꯌꯥꯔꯕꯣ? ꯌꯥꯔꯦ, ꯌꯥꯔꯦ꯫ ꯍꯣꯏ, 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 ꯌꯥꯔꯦ, ꯌꯥꯔꯦ꯫ ꯀꯣꯟꯅ ꯁꯛꯀꯦꯀꯣ꯫ ꯀꯣꯟꯅ ꯁꯛꯑꯦꯍꯦ꯫ ꯇꯨꯝꯃꯣ, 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 ꯇꯨꯝꯃꯣ꯫